ꯄꯥꯟꯊꯣꯏꯕꯤ ꯏꯃꯥꯅ ꯀꯔꯤꯒꯤꯗꯃꯛ ꯀꯩ ꯇꯣꯡꯈꯤꯕ ꯋꯥꯔꯤ ꯑꯁꯤ ꯃꯌꯥꯝ ꯄꯨꯝꯅꯃꯛ ꯈꯪꯃꯤꯟꯅꯁꯤ꯫ ꯃꯃꯥꯡꯉꯩ ꯀꯪꯂꯩꯄꯥꯛ ꯑꯁꯤꯗ ꯈꯣꯌꯨꯝ ꯂꯥꯏꯒꯤ ꯂꯥꯏꯔꯨꯞꯁꯤꯡꯗ ꯆꯜꯂꯕ ꯂꯥꯏꯔꯦꯜ ꯇꯥꯎꯔꯣꯏ ꯅꯥꯏ ꯀꯧꯕ ꯑꯃꯅ ꯂꯥꯏ ꯅꯥꯃꯨꯡꯕ ꯅꯥꯃꯨꯡꯕꯤ ꯀꯧꯕꯤ ꯑꯃꯒ ꯃꯅꯥꯏ ꯃꯁꯦꯜ ꯀꯌꯥꯒ ꯂꯣꯏꯅꯅ ꯑꯋꯥꯠ ꯑꯄꯥ ꯂꯩꯇꯅ ꯅꯨꯡꯉꯥꯏ ꯌꯥꯏꯐꯅ ꯄꯥꯜꯂꯝꯃꯤ꯫ ꯃꯈꯣꯏ ꯑꯅꯤꯒꯤ ꯄꯥꯟꯊꯣꯏꯕꯤ ꯀꯧꯕꯤ ꯃꯆꯥꯅꯨꯄꯤ ꯃꯁꯛ ꯃꯇꯧ ꯐꯖꯈ꯭ꯔꯕꯤ ꯑꯃ ꯂꯩꯔꯝꯃꯤ꯫ ꯄꯥꯟꯊꯣꯏꯕꯤ ꯑꯁꯤꯅ ꯆꯥꯎꯔꯛ ꯁꯥꯡꯂꯛꯂꯗꯨꯅ ꯃꯄꯨꯡ ꯃꯔꯩ ꯐꯥꯔꯛꯂꯕ ꯃꯇꯝꯗ ꯅꯣꯡꯃ ꯅꯣꯡꯄꯣꯛ ꯅꯤꯡꯊꯧ ꯀꯥꯏꯅꯧ ꯆꯤꯡꯁꯣꯝꯕ ꯀꯧꯕ ꯂꯥꯏ ꯄꯥꯈꯪ ꯑꯃꯒ ꯄꯥꯟꯊꯣꯏꯕꯤꯒ ꯂꯧꯕꯨꯛ ꯂꯝꯍꯥꯡ ꯆꯤꯡꯌꯥ ꯇꯝꯌꯥ ꯑꯃꯗ ꯊꯦꯡꯅꯔꯝꯃꯤ꯫ ꯃꯥꯂꯦꯝ ꯇꯥꯏꯕꯪ ꯄꯥꯟꯕ ꯑꯁꯤꯗ ꯅꯣꯡꯄꯣꯛ ꯅꯤꯡꯊꯧ ꯄꯥꯟꯊꯣꯏꯕꯤ ꯍꯥꯏꯅ ꯇꯥꯏꯕꯪꯁꯤꯡ ꯑꯁꯤꯅ ꯏꯔꯥꯠ ꯊꯧꯅꯤꯖꯗꯨꯅ ꯇꯥꯏꯕꯪ ꯃꯤꯁꯤꯡꯅ ꯅꯤꯡꯅꯍꯧ ꯁꯣꯟꯅꯍꯧꯅꯕꯒꯤꯗꯃꯛ ꯈꯣꯌꯨꯝ ꯂꯥꯏꯅ ꯁꯤꯟꯈ꯭ꯔꯕ ꯊꯧꯁꯤꯜꯅꯤ꯫ ꯃꯈꯣꯏ ꯑꯅꯤ ꯑꯁꯤ ꯑꯍꯥꯟꯕ ꯍꯦꯛ ꯎꯅꯕ ꯃꯇꯝꯗ ꯃꯤꯠꯐꯝ ꯍꯣꯡꯕ ꯉꯝꯅꯗꯦ ꯊꯃꯣꯏ ꯑꯅꯤꯃꯛꯇ ꯅꯨꯡꯁꯤꯕꯒꯤ ꯏꯍꯨꯟ ꯐꯥꯎꯅꯈꯤ꯫ ꯃꯈꯣꯏ ꯑꯅꯤ ꯉꯥꯏꯍꯥꯛ ꯃꯤꯠꯆꯥꯅꯔꯝꯂꯒ ꯅꯣꯡꯄꯣꯛ ꯅꯤꯡꯊꯧꯅ ꯄꯥꯟꯊꯣꯏꯕꯤꯒꯤ ꯃꯅꯥꯛꯇ ꯆꯪꯁꯤꯜꯂꯛꯇꯨꯅ ꯃꯈꯣꯏ ꯑꯅꯤ ꯑꯁꯤ ꯀꯅꯥ ꯀꯅꯥꯒꯤ ꯃꯆꯥꯅꯣ, ꯃꯃꯤꯡꯅ ꯀꯔꯤ ꯀꯔꯤ ꯀꯧꯕꯒꯦ ꯑꯃꯗꯤ ꯃꯐꯝ ꯀꯗꯥꯏ ꯀꯗꯥꯏꯗ ꯂꯩꯕꯒꯦ ꯍꯥꯏꯕꯅꯆꯤꯡꯕ ꯁꯛ ꯇꯥꯛꯅꯗꯨꯅ ꯃꯈꯣꯏ ꯑꯅꯤ ꯂꯥꯡꯑꯣꯟ ꯃꯄꯣꯛ ꯑꯁꯤꯃ ꯄꯨꯟꯁꯤ ꯈꯣꯡꯂꯣꯏ ꯑꯣꯏꯃꯤꯟꯅ ꯅꯨꯡꯁꯤ ꯋꯥꯏꯊꯨꯡꯅꯁꯤ ꯍꯥꯏꯅ ꯁꯔꯤ ꯄꯟꯗꯣꯝ ꯂꯣꯝꯅꯈꯤ꯫ ꯑꯁꯨꯝꯅ ꯅꯣꯡꯄꯣꯛ ꯅꯤꯡꯊꯧ ꯄꯥꯟꯊꯣꯏꯕꯤ ꯑꯅꯤꯅ ꯁꯔꯤ ꯋꯥꯁꯛꯅꯈ꯭ꯔꯕ ꯃꯇꯨꯡꯗ ꯃꯈꯣꯏ ꯑꯅꯤ ꯃꯇꯝ ꯀꯨꯏꯅ ꯎꯅꯈꯤꯗꯦ꯫ ꯃꯇꯝ ꯑꯁꯤꯗ ꯄꯥꯟꯊꯣꯏꯕꯤꯅ ꯂꯩꯁꯥ ꯐꯥꯔꯛꯂꯕ ꯃꯇꯝ ꯑꯣꯏꯕꯅ ꯃꯥꯒꯤ ꯃꯄꯥ ꯆꯥꯕ ꯃꯤꯅ ꯍꯥꯏꯕ ꯍꯧꯔꯛꯂꯤ꯫ ꯍꯥꯎꯔꯩ ꯅꯣꯡꯁꯨꯞ ꯂꯝꯗ ꯂꯩꯕꯤ ꯃꯃꯥ ꯄꯤꯇꯤꯡꯀꯣꯏ ꯂꯝꯕꯤ ꯆꯥꯅ ꯃꯄꯥꯔꯤ ꯅꯤꯡꯊꯧ ꯁꯄꯥꯏꯕꯒꯤ ꯇꯥꯂꯣꯏ ꯑꯣꯏꯅꯕ ꯍꯥꯏꯔꯨꯕ ꯃꯇꯝꯗ ꯄꯥꯟꯊꯣꯏꯕꯤꯅ ꯃꯇꯤꯛ ꯆꯥꯗꯦ ꯍꯥꯏꯅ ꯌꯥꯈꯤꯗꯦ꯫ ꯑꯗꯨꯒ ꯆꯦꯡꯂꯩ ꯁꯥꯒꯩꯗꯤ ꯅꯤꯡꯊꯧ ꯈꯥꯕ ꯁꯣꯛꯆ꯭ꯔꯣꯡꯕ ꯀꯪꯂꯩ ꯃꯄꯨꯅ ꯃꯆꯥꯅꯨꯄꯥ ꯇꯔꯥꯝ ꯈꯣꯏꯅꯨꯆꯥꯒꯤ ꯇꯥꯂꯣꯏ ꯑꯣꯏꯅꯕ ꯍꯩꯖꯤꯡꯄꯣꯠ ꯄꯨꯗꯨꯅ ꯍꯥꯏꯖꯕ ꯂꯥꯛꯄ ꯃꯇꯝꯗ ꯃꯃꯥ ꯏꯕꯦꯝꯃ ꯂꯩꯃꯔꯦꯟ ꯅꯥꯃꯨꯡꯕꯤ ꯈꯨꯟꯒꯤ ꯃꯄꯨ ꯑꯣꯏꯕꯤ ꯁꯂꯥꯏꯒꯤ ꯑꯍꯜ ꯑꯣꯏꯕꯤ ꯑꯗꯨꯒ ꯃꯒꯨꯟ ꯆꯥꯎꯕ ꯃꯕꯨꯡ ꯂꯥꯏ ꯑꯊꯣꯏꯕꯁꯤꯡꯒ ꯇꯝꯐꯥ ꯋꯥꯡꯃꯂꯣꯟ ꯄꯥꯟꯊꯣꯏꯕꯤꯕꯨ ꯑꯁꯨꯝ ꯍꯥꯏꯗꯨꯅ ꯊꯦꯝꯈꯤ꯫ ꯍꯦ ꯏꯃꯣꯝ ꯇꯝꯕꯧ, ꯈꯥꯕ ꯁꯣꯛꯆ꯭ꯔꯣꯡꯕ ꯍꯥꯏꯕ ꯑꯁꯤ ꯀꯪꯂꯩꯄꯨꯡꯒꯤ ꯅꯤꯡꯊꯧꯅꯤ꯫ ꯃꯍꯥꯛꯀ ꯂꯩꯕꯗ ꯃꯇꯤꯛ ꯆꯥꯏ꯫ ꯈꯥꯕꯒꯤ ꯅꯥꯛꯇ ꯂꯩꯔꯨꯔꯣ, ꯅꯪꯕꯨ ꯂꯨꯍꯣꯡꯗꯨꯅ ꯊꯥꯖꯔꯒꯦ ꯍꯥꯏꯔꯕꯗ ꯄꯥꯟꯊꯣꯏꯕꯤꯅ ꯀꯔꯦꯝꯅꯗꯨꯅ ꯍꯪꯂꯛꯏ, ꯍꯦ ꯏꯀꯨ ꯅꯤꯡꯊꯧ ꯈꯥꯕ ꯁꯣꯛꯆ꯭ꯔꯣꯡꯕ, ꯀꯪꯂꯩ ꯅꯤꯡꯊꯧꯕꯨ ꯏꯄꯨꯔꯣꯏꯕ ꯑꯣꯏꯒꯗꯧꯔꯤꯕ ꯇꯔꯥꯝ ꯈꯣꯏꯅꯨꯆꯥꯒ ꯅꯈꯣꯏ ꯑꯅꯤꯅ ꯑꯩꯒꯤꯗꯃꯛ ꯀꯔꯤ ꯊꯣꯡꯕꯨ ꯁꯥꯔꯤꯕꯒꯦ? ꯁꯅꯥꯒꯤ ꯊꯣꯡ ꯁꯥꯕ ꯉꯝꯒꯗ꯭ꯔꯥ ꯍꯥꯏꯅ ꯍꯪꯕꯗ, ꯍꯣꯏꯗ ꯏꯕꯦꯝꯃ, ꯅꯪꯒꯤꯗꯃꯛ ꯊꯣꯡ ꯁꯥꯕꯗꯤ ꯌꯣꯠꯅ ꯊꯣꯡꯈꯣꯡ ꯑꯣꯏ, ꯂꯨꯄꯥꯅ ꯊꯣꯟꯄꯥꯛ ꯁꯦꯝꯂꯒ ꯁꯅꯥꯅ ꯄꯥꯝꯕꯩ ꯑꯣꯏꯅ ꯊꯣꯡ ꯁꯥꯒꯦ ꯍꯥꯏꯔꯕꯗ ꯈꯥꯕꯅ ꯊꯕꯛ ꯑꯗꯨ ꯄꯥꯡꯊꯣꯛꯈ꯭ꯔꯕꯗ ꯇꯉꯥꯏ ꯐꯗꯅ ꯂꯨꯍꯣꯡꯕ ꯇꯥꯈꯤ꯫ ꯈꯥꯕꯒꯤ ꯃꯌꯨꯝꯗ ꯄꯥꯟꯊꯣꯏꯕꯤꯅ ꯑꯍꯜ ꯂꯃꯟꯒꯤ ꯌꯥꯊꯪ ꯃꯇꯨꯡ ꯏꯟꯗꯨꯅ ꯂꯨꯍꯣꯡꯗꯨꯅ ꯂꯩꯈ꯭ꯔꯕꯁꯨ ꯃꯍꯥꯛꯅ ꯃꯇꯝ ꯂꯩꯕ ꯈꯤꯕꯤꯛꯇ ꯅꯣꯡꯄꯣꯛ ꯅꯤꯡꯊꯧꯕꯨ ꯅꯤꯡꯁꯤꯡꯖꯗꯨꯅ ꯂꯩꯔꯝꯃꯤ꯫ ꯀꯣꯔꯧ ꯅꯣꯡꯃ ꯅꯨꯃꯤꯠ ꯑꯃꯠꯇꯁꯨ ꯈꯥꯕꯒꯤ ꯌꯨꯝꯗ ꯂꯨꯍꯣꯡ ꯈꯣꯡꯗꯣꯡꯂꯕꯤ ꯃꯧꯒꯤ ꯁꯤꯡꯗ ꯆꯜꯂꯕꯤ ꯅꯨꯄꯤ ꯑꯣꯏꯕꯤ ꯑꯃꯅ ꯇꯧꯒꯗꯕ ꯃꯊꯧ ꯇꯧꯔꯗꯨꯅ ꯂꯩꯔꯝꯗꯦ꯫ ꯃꯍꯥꯛꯅ ꯅꯣꯡꯄꯣꯛ ꯅꯤꯡꯊꯧ ꯎꯅꯅꯕꯒꯤꯗꯃꯛ ꯅꯣꯡ ꯍꯦꯛ ꯉꯥꯟꯕꯒ ꯆꯠꯅꯤꯡꯕꯇ ꯆꯠ, ꯀꯣꯏꯅꯤꯡꯕꯇ ꯀꯣꯏ, ꯏꯟ ꯆꯤꯡꯅꯤꯡꯉꯦ ꯆꯤꯡ, ꯂꯣꯡ ꯈꯣꯟꯅꯤꯡꯉꯦ ꯈꯣꯟ, ꯃꯅꯤꯡ ꯇꯧꯗꯨꯅ ꯍꯥꯏꯅ ꯍꯨꯝꯅ ꯄꯥꯜꯂꯝꯃꯤ꯫ ꯑꯗꯨꯝꯅꯗꯤ ꯑꯣꯏꯔꯒ ꯄꯥꯟꯊꯣꯏꯕꯤ ꯅꯨꯄꯤ ꯑꯣꯏꯕꯤ ꯑꯃꯅ ꯅꯨꯄꯥ ꯃꯌꯨꯝꯗ ꯍꯦꯛ ꯂꯥꯛꯄꯗꯒꯤ ꯈꯥꯕꯒꯤ ꯁꯥꯒꯩꯗ ꯑꯃꯗꯤ ꯈꯥꯕꯒꯤ ꯂꯩꯄꯥꯛꯇ ꯑꯋꯥ ꯑꯅꯥ ꯂꯩꯇꯅ ꯅꯨꯡꯉꯥꯏ ꯌꯥꯏꯕꯤ ꯃꯔꯥꯡ ꯀꯥꯏꯅ ꯄꯥꯜꯂꯛꯈꯤ꯫ ꯄꯥꯟꯊꯣꯏꯕꯤꯅ ꯅꯨꯃꯤꯠ ꯈꯨꯗꯤꯡꯒꯤ ꯈꯥꯕꯒꯤ ꯌꯨꯝꯗꯒꯤ ꯑꯁꯨꯝ ꯆꯠꯊꯣꯛꯇꯨꯅ ꯅꯣꯡꯄꯣꯛ ꯅꯤꯡꯊꯧꯒꯤ ꯋꯥꯈꯜꯗ ꯇꯥꯎꯗꯨꯅ ꯂꯩꯔꯤ꯫ ꯃꯥꯏꯀꯩ ꯑꯃꯔꯣꯝꯗꯅ ꯄꯥꯟꯊꯣꯏꯕꯤꯕꯨ ꯑꯃꯨꯛꯇ ꯎꯖꯔꯕꯗꯤ ꯐꯈ꯭ꯔꯅꯤꯗ ꯈꯟꯗꯨꯅ ꯂꯩꯔꯤꯕ ꯅꯣꯡꯄꯣꯛ ꯅꯤꯡꯊꯧꯒ ꯎꯅꯔꯝꯃꯤ꯫ ꯅꯨꯃꯤꯠ ꯑꯗꯨꯗ ꯃꯈꯣꯏ ꯑꯅꯤꯅ ꯎꯅꯕ ꯐꯪꯈꯤꯗꯕꯒꯤ ꯊꯧꯗꯣꯛꯁꯤꯡ ꯑꯃꯗꯤ ꯄꯥꯟꯊꯣꯏꯕꯤꯅ ꯈꯥꯕ ꯇꯔꯥꯝ ꯈꯣꯏꯅꯨꯆꯥꯗ ꯂꯨꯍꯣꯡꯗꯨꯅ ꯈꯥꯕꯒꯤ ꯃꯌꯨꯝꯗ ꯂꯩꯈꯤꯕꯒꯤ ꯋꯥꯐꯝ ꯄꯨꯝꯅꯃꯛ ꯂꯤꯊꯣꯛꯅꯗꯨꯅ ꯊꯃꯣꯏ ꯁꯦꯡꯗꯣꯛꯅꯔꯝꯃꯤ꯫ ꯃꯃꯥꯡꯗ ꯍꯧꯈ꯭ꯔꯕ ꯊꯧꯗꯣꯛꯁꯤꯡꯒꯤ ꯃꯔꯝꯗ ꯄꯥꯎꯗꯝꯅꯔꯕ ꯃꯇꯨꯡꯗ ꯅꯣꯡꯄꯣꯛ ꯅꯤꯡꯊꯧ ꯑꯃꯗꯤ ꯄꯥꯟꯊꯣꯏꯕꯤ ꯃꯈꯣꯏ ꯑꯅꯤ ꯎꯅꯕ ꯐꯪꯖꯕ ꯅꯨꯃꯤꯠ ꯑꯗꯨꯗꯒꯤ ꯑꯩꯈꯣꯏ ꯑꯅꯤ ꯄꯨꯟꯁꯤꯒꯤ ꯈꯣꯡꯂꯣꯏ ꯑꯣꯏꯅ ꯆꯠꯃꯤꯟꯅꯔꯁꯤ ꯍꯥꯏꯗꯨꯅ ꯅꯣꯡꯄꯣꯛ ꯅꯤꯡꯊꯧꯅ ꯄꯥꯟꯊꯣꯏꯕꯤ ꯄꯨꯗꯨꯅ ꯃꯍꯥꯛꯀꯤ ꯃꯀꯥꯏꯐꯝꯗ ꯍꯜꯂꯛꯂꯦ꯫ ꯑꯁꯨꯝꯅ ꯄꯥꯟꯊꯣꯏꯕꯤꯅ ꯅꯣꯡꯄꯣꯛ ꯅꯤꯡꯊꯧꯒꯤ ꯃꯔꯥꯟꯌꯥꯏꯗ ꯂꯩꯔꯕꯗ ꯅꯣꯡꯃꯒꯤ ꯀꯣꯔꯧ ꯅꯨꯃꯤꯠꯇ ꯄꯥꯟꯊꯣꯏꯕꯤꯅ ꯑꯁꯣꯡꯕ ꯃꯣꯡꯁꯣꯡ ꯇꯣꯔꯕꯥꯟ ꯅꯥꯀꯜ ꯑꯅꯤꯃꯛ ꯁꯨꯛꯅ ꯃꯝꯅ ꯍꯧꯅ ꯇꯨꯔꯦꯜ ꯑꯃꯗ ꯃꯄꯨꯛꯅꯤꯡꯗ ꯀꯔꯤꯁꯨ ꯆꯤꯡꯅꯕ ꯂꯩꯇꯅ ꯑꯀꯤꯕ ꯌꯥꯎꯗꯅ ꯏꯔꯨꯖꯗꯨꯅ ꯂꯩꯔꯝꯃꯤ꯫ ꯃꯇꯝ ꯑꯗꯨꯗ ꯅꯣꯡꯄꯣꯛ ꯅꯤꯡꯊꯧꯅ ꯄꯥꯟꯊꯣꯏꯕꯤꯅ ꯑꯁꯣꯡꯕ ꯃꯐꯝꯗ ꯃꯄꯥꯡ ꯀꯅꯥ ꯑꯃꯠꯇ ꯌꯥꯎꯗ ꯏꯔꯨꯖꯗꯨꯅ ꯂꯩꯕꯁꯤ ꯎꯔꯝꯃꯤ꯫ ꯃꯇꯝ ꯑꯗꯨꯗ ꯅꯣꯡꯄꯣꯛ ꯅꯤꯡꯊꯧꯅ ꯃꯕꯨꯛꯅꯤꯡꯗ ꯄꯥꯟꯊꯣꯏꯕꯤꯅ ꯑꯩꯕꯨ ꯀꯌꯥꯃꯨꯛ ꯅꯤꯡꯕꯒꯦ, ꯀꯌꯥꯃꯨꯛ ꯅꯨꯡꯁꯤꯕꯒꯦ ꯍꯥꯏꯕꯗꯨ ꯉꯁꯤꯗꯤ ꯑꯩꯅ ꯀꯩ ꯑꯃ ꯑꯣꯟꯗꯨꯅ ꯄꯥꯟꯊꯣꯏꯕꯤꯕꯨ ꯀꯤꯍꯟꯗꯨꯅ ꯆꯥꯡꯌꯦꯡ ꯇꯧꯗꯨꯅ ꯌꯦꯡꯂꯒꯦ ꯈꯟꯗꯨꯅ
नोंपोक निंथौना साउरब कैजाव अमा ओलगा पांथोइबिगी मनाक तमना संगसिलकले पांथोइबिगी मनाक यौरबदा नोंपोक निंथौना मना थुप्तुना ममई लेपाकता पोप पोप फुदुना ngarang ngarang ngladuna पांथोइबिबु चोंगसुंदुना सागदब मालहंदुना फल फल चोंखतुना लोंहुन हुंदुना चेगप चोंगलकले मतम मदुदा पांथोइबिना कै अदुदा मुन्ना येंगलगा हे पांब कै नंगुमनसु पांथोइबी अइगी नबुंगु नोंपोक निंथौ लेरिङैदा नंगना एंगोंदा सिंगनबा सारी अइना नोंपोक निंथौबु पुंगनिंगनी लोंदना निंगजबा मक्ता ओइरबदी कै नंगबु अइना फारगा सगोल तोंबगुम तोंगे खंगनी हाइदुना पांथोइबिसु पांब कै तमना संगसिलक्तुना फल फल सोंगदुना लैरिबा कै अदुबु पांथोइबिना मतांग साबा अमा येंगलगा ताप लाउना कोंदुना फारगा मखुत नामना कैगी मनादा खुटपी सेटना पाइदुना फारदुना थमलगा मखुत नामना टेम्पाक लेतुम फक्तुना कैगी मकोक्तु सुदुना कैगी मयांगलेंदा फल लाउना सोंखतुना कै अदुबु सगोल तोंबगुम तोंखी पांथोइबिना महाकपु कयाम नुंसीबगे अमदी कयामुक निंगबगे हाइबदु कै ओंदुना किहंदुना लक्नदुना सांगयेंग येंगे होनरुबदगी पांथोइबिना नोंपोक निंथौना ओनब कै अदुबु नमदुना फारगा तोंखी मरम मसिदगी पांथोइबिना कै तोंखिबनी वारी मतेक असि मैतै पुयादगी अथौबा मंगांगना लौथोकपिरकपनी अरोइबदा जेके कु स्टोरी बु मयामना नुंसीबिदुना सब्सक्राइब अमसुंग लाइक तोक्सिनबिरमु।